ꯊꯥꯏ ꯊꯥꯏꯅ ꯃꯇꯝ ꯑꯃꯗ ꯉꯥꯅꯨ ꯀꯧꯕ ꯖꯤꯕ ꯑꯃ ꯂꯩꯔꯝꯃꯤ. ꯃꯗꯨ ꯉꯁꯤꯗꯤ ꯊꯣꯡꯕ ꯇꯥꯔꯦ. ꯃꯣꯔꯣꯛ ꯑꯉꯥꯡꯕ ꯈꯔ ꯂꯧꯔꯦ, ꯖꯤꯔꯥ ꯈꯔ ꯂꯧꯔꯦ, ꯕ꯭ꯂꯦꯛ ꯄꯦꯄꯔ ꯒꯨꯟ ꯃꯔꯨ, ꯀ꯭ꯂꯣꯚꯁ, ꯌꯦꯂꯥꯏꯆꯤ, ꯏꯁꯤꯡ ꯈꯔ ꯍꯩꯖꯤꯜꯂꯒ ꯃꯤꯅꯤꯠ 10 ꯐꯖꯅ ꯄꯣꯞꯍꯜꯂꯒ ꯊꯝꯂꯦ. ꯂꯧꯊꯣꯛ ꯄꯣꯞꯂꯕ ꯃꯇꯨꯡ ꯒ꯭ꯔꯥꯏꯟꯗꯔ ꯍꯥꯞꯆꯤꯜꯂꯒ ꯅꯩꯈꯥꯏꯔꯦ. ꯊꯥꯎꯗꯣ ꯂꯧꯅꯤꯡꯕ ꯂꯧ, ꯍꯪꯒꯥꯝ ꯊꯥꯎ ꯂꯧꯒꯦꯔꯥ ꯑꯃ ꯂꯧꯒꯦꯔꯥ ꯂꯧꯔꯒ ꯊꯥꯎꯗꯣ ꯁꯧꯍꯜꯂꯒ ꯇꯤꯜꯍꯧ ꯍꯥꯞꯆꯤꯜꯂꯦ, ꯊꯨꯝ ꯍꯥꯞꯆꯤꯜꯂꯦ, ꯇꯦꯖꯄꯇꯥ ꯃꯅꯥ ꯍꯥꯞꯆꯤꯜꯂꯦ. ꯀꯩꯅꯣ ꯇꯧꯔꯤꯁꯤꯕꯨ? ꯌꯦꯂꯥꯏꯆꯤ ꯑꯆꯧꯕ, ꯗꯥꯜ ꯆꯤꯅꯤ ꯃꯌꯥꯝ ꯑꯁꯤ ꯍꯥꯞꯆꯤꯜꯂꯒ ꯉꯧꯔꯦ. ꯉꯧꯔꯒ ꯑꯣꯠꯂ ꯊꯝꯃꯤ. ꯃꯇꯝ ꯉꯥꯏꯍꯥꯛ ꯂꯩꯔꯕ ꯃꯇꯨꯡ ꯉꯥꯏꯍꯥꯛ ꯑꯃꯨꯛ ꯎꯞꯁꯟꯕꯤꯔꯦ. ꯎꯞꯁꯜꯂꯒ ꯑꯃꯨꯛ ꯍꯥꯡꯗꯣꯛꯑꯒ ꯁꯤꯡ ꯆꯅꯝ ꯑꯁꯨꯕꯗꯣ ꯍꯩꯖꯤꯜꯂꯦ. ꯑꯗꯨꯒ ꯕꯦꯔꯦ ꯑꯣꯠꯈꯥꯏꯔꯦ. ꯑꯣꯠꯈꯥꯏꯔꯤꯁꯦ ꯑꯇꯩꯒꯤ ꯅꯠꯇꯦ, ꯃꯨꯜꯂꯛꯅꯕ, ꯃꯅꯨꯡ ꯊꯤꯠꯅ ꯐꯥꯎꯅꯕꯅꯤ. ꯉꯥꯏꯍꯥꯛ ꯑꯃꯨꯛ ꯑꯣꯠꯄꯤꯔꯕ ꯃꯇꯨꯡ ꯃꯆꯨ ꯈꯔ ꯂꯧꯔꯦ, ꯑꯗꯨꯒ ꯍꯥꯞꯆꯤꯜꯂꯦ. ꯉꯁꯥꯏ ꯅꯩꯈꯤꯕ ꯃꯍꯤꯗꯣ ꯑꯗꯨ ꯑꯃꯨꯛ ꯍꯩꯖꯤꯜꯂꯦ. ꯑꯗꯨꯒ ꯐꯗꯤꯒꯣꯝ ꯑꯁꯨꯕꯗꯣ ꯈꯔ ꯑꯃ ꯍꯩꯖꯤꯜꯂꯒ ꯑꯣꯠꯈꯥꯏꯔꯦ. ꯑꯣꯠꯈꯥꯏꯔꯒ ꯉꯥꯏꯍꯥꯛ ꯑꯃꯨꯛ ꯉꯧꯕꯤꯔꯦ. ꯉꯧꯔꯕ ꯃꯇꯨꯡ ꯏꯁꯤꯡ ꯀꯞ ꯑꯃ ꯀꯗꯥꯏ ꯂꯩ ꯍꯥꯏꯅ ꯊꯤꯔꯦ. ꯊꯤꯔꯕ ꯃꯇꯨꯡꯗ ꯐꯪꯂꯦ. ꯐꯪꯂꯒ ꯏꯁꯤꯡ ꯀꯞ ꯇꯪꯈꯥꯏ ꯑꯗꯨꯝ ꯍꯩꯖꯤꯜꯂꯦꯔꯒ ꯑꯃꯨꯛ ꯑꯣꯠꯈꯥꯏꯔꯒ ꯑꯩꯅ ꯉꯧꯊꯕꯅꯤ. ꯉꯧꯊꯔꯒ ꯑꯗꯒꯤ ꯃꯍꯤꯗꯣ ꯇꯞꯂꯤ ꯑꯣꯏꯁꯤꯟꯕ ꯍꯧꯔꯛꯂꯦ. ꯑꯗꯩꯗꯤ ꯂꯩꯔꯝꯕ ꯁꯥꯗꯣ, ꯉꯥꯅꯨꯗꯣ ꯃꯊꯪ ꯅꯪꯒꯤ ꯃꯥꯝꯅ ꯍꯥꯞꯆꯤꯜꯂꯛꯄꯅꯤ. ꯑꯗꯒꯤꯗꯤ ꯍꯥꯞꯆꯤꯟꯕ ꯂꯣꯏꯔꯒ ꯅꯪꯒꯤ ꯃꯥꯝꯅ ꯑꯣꯠꯈꯥꯏꯔꯛꯄꯅꯤ. ꯁꯠ ꯉꯧꯕꯗꯨꯗꯤ ꯉꯥꯏꯍꯥꯛ ꯀꯨꯏꯅ ꯆꯪꯗꯣꯔꯤ ꯍꯥꯏꯅ ꯅꯪ ꯃꯥꯝꯅ ꯅꯥꯛ ꯌꯦꯡꯂꯒ ꯅꯪꯒꯤ ꯏꯅꯦ ꯕꯤꯅꯣꯗꯤꯅꯤꯒꯤ ꯀꯩꯅꯣꯗꯣ ꯄꯣꯠ ꯐꯕꯅꯤ ꯍꯥꯏꯗꯅ ꯃꯣꯕꯥꯏꯜꯗ ꯂꯧꯊꯣꯛꯑꯒ ꯀꯣꯜ ꯇꯧꯕꯅꯤ. ꯕꯤꯅꯣꯗꯤꯅꯤ, ꯑꯉꯥꯡ ꯊꯥꯔꯛꯀꯦ, ꯅꯪꯒꯤꯗꯣ ꯒꯤꯂꯥꯁ ꯑꯁꯥꯡꯕ ꯑꯃ ꯁꯠ ꯊꯝꯃꯝꯃꯨ, ꯅꯪ ꯃꯥꯃꯅ ꯁꯤ ꯈꯔ ꯇꯧꯒꯦ. ꯉꯥꯏꯍꯥꯛ ꯉꯧꯔꯦ, ꯃꯨꯟꯁꯜꯂꯛꯂꯦ. ꯅꯪꯒꯤ ꯃꯥꯃꯅ ꯅꯥꯔꯣꯟꯗ ꯄ꯭ꯂꯦꯠꯇ ꯈꯔ ꯂꯧꯊꯣꯛꯑꯦ. ꯑꯉꯥꯡꯗꯨꯁꯨ ꯒ꯭ꯌꯥꯟ ꯇꯥꯕ ꯑꯉꯥꯡꯅꯤ. ꯑꯗꯒꯤ ꯄꯣꯠꯁꯤꯁꯨ ꯌꯧꯔꯛꯂꯦ. ꯑꯩꯅ ꯂꯧꯊꯣꯛꯑꯒ ꯏꯁꯤꯡꯗ ꯑꯃꯨꯛ ꯍꯩꯖꯤꯜꯂꯒ, ꯏꯁꯤꯡ ꯍꯩꯖꯤꯜꯂꯤꯁꯤꯅ ꯑꯇꯩꯒꯤ ꯅꯠꯇꯦ, ꯅꯪꯒꯤ ꯃꯥꯃꯅ ꯉꯥꯅꯨ ꯃꯍꯤꯗꯤ ꯍꯥꯎꯋꯦ ꯍꯥꯏꯅꯩꯗꯅ, ꯑꯗꯨꯅ ꯇꯧꯔꯤꯕꯅꯤ. ꯍꯣꯔꯦꯟ ꯆꯥꯛ ꯆꯪꯅꯕꯁꯨ ꯃꯥꯃꯗꯤ ꯍꯤꯗꯥꯛ ꯊꯥꯈ꯭ꯔꯕꯅꯤꯅ ꯁꯧꯍꯜꯂꯦ. ꯐꯖꯅ ꯁꯧꯍꯜꯂ ꯃꯇꯨꯡ ꯃꯍꯤꯗꯨ ꯇꯛ ꯑꯣꯏꯁꯤꯜꯂꯒ ꯅꯪ ꯂꯥꯎꯔꯛꯄꯩꯗꯨꯗ ꯒꯔꯝ ꯃꯁꯥꯂꯥꯗꯒꯤ ꯑꯩꯈꯣꯏ ꯍꯨꯏ ꯃꯔꯣꯏꯗꯒꯤ ꯐꯗꯤꯒꯣꯝꯗꯒꯤ ꯀꯔꯤꯅꯣ ꯍꯥꯞꯆꯤꯟꯕ ꯌꯥꯕꯁꯤꯡꯗꯣ ꯂꯪꯁꯤꯜꯂꯨ. ꯉꯁꯥꯏ ꯑꯩꯈꯣꯏꯒꯤ ꯃꯩꯇꯩꯒꯤ ꯍꯔꯤꯕꯣꯞ ꯍꯥꯞꯍꯧꯗꯦ ꯀꯥꯏꯅ ꯕ꯭ꯂꯦꯝ ꯇꯧꯔꯛꯀꯅꯨ. ꯍꯥꯞꯅꯤꯡꯉꯗꯤ ꯍꯥꯞꯄꯨ, ꯅꯪ ꯅꯅꯤꯡꯅꯤ. ꯑꯩꯉꯣꯟꯗ ꯍꯪꯉꯝꯗ꯭ꯔꯁꯨ ꯍꯥꯞꯄꯨꯀꯣ. ꯑꯩ ꯄꯣꯠ ꯃꯆꯥꯁꯤ ꯊꯛ ꯄꯥꯏꯁꯟꯒꯦ. ꯑꯁ ꯐꯩ, ꯊꯦꯡꯛꯁ ꯕꯣꯁ.